ꯑꯣꯖꯥ ꯍꯧꯕꯤꯔꯣ ꯉꯁꯤ ꯂꯥꯛꯄꯒꯤ ꯃꯔꯨꯑꯣꯏꯕ ꯑꯄꯨꯟꯕ ꯄꯨꯔꯝꯂꯦ ꯃꯔꯨꯞ ꯑꯩꯈꯣꯏꯒꯤ ꯏꯁꯇꯦꯠ ꯅꯦꯁꯟꯒꯤ ꯚꯥꯏꯁ ꯄ꯭ꯔꯦꯁꯤꯗꯦꯟ ꯑꯣꯖꯥ ꯑꯦꯝ ꯀꯨꯟꯖꯕꯤꯍꯥꯔꯤꯅ ꯋꯥꯍꯩ ꯑꯃꯇꯪ ꯏꯁꯤꯡ ꯆꯥꯎꯕ ꯌꯦꯡꯕꯒꯤ ꯃꯇꯥꯡꯗ ꯃꯌꯥꯝꯒꯤ ꯑꯋꯥ ꯑꯅꯥ ꯄꯨꯝꯅꯃꯛꯁꯦ ꯌꯥꯝꯅ ꯀꯣꯛꯄ ꯑꯣꯏꯁꯅꯨ ꯍꯥꯏꯅ ꯂꯥꯏꯅꯤꯡꯊꯧ ꯂꯥꯏꯔꯦꯝꯕꯤꯕꯨ ꯈꯨꯔꯨꯝꯖꯔꯒ ꯑꯣꯖꯥꯒꯤ ꯋꯥꯍꯩ ꯑꯃꯗ ꯍꯥꯏꯕꯤꯅ ꯂꯨꯛꯆꯔꯤ ꯉꯁꯤ ꯏꯁꯤꯡ ꯑꯁꯦ ꯉꯔꯥꯡꯗꯒꯤ ꯆꯥꯎꯔꯛꯄꯅꯤ ꯑꯗꯨꯕꯨ ꯉꯔꯥꯡꯗꯤ ꯍꯟꯊꯈ꯭ꯔꯦ ꯍꯥꯏꯅ ꯈꯜꯂꯨꯕ ꯉꯁꯤ ꯑꯌꯨꯛꯇꯒꯤ ꯏꯁꯤꯡꯁꯤ ꯑꯃꯨꯛ ꯍꯦꯟꯒꯠꯂꯛꯄꯗꯒꯤ ꯍꯧꯖꯤꯛ ꯑꯩꯈꯣꯏ ꯈꯨꯟꯒꯤ ꯈꯥ ꯃꯥꯏꯒꯤꯁꯤꯒ ꯍꯥꯟꯅ ꯆꯪꯉꯛꯄ ꯑꯣꯏꯔꯦ ꯃꯌꯥꯝꯁꯦ ꯏꯁꯤꯡꯁꯦ ꯂꯥꯛꯄꯁꯤꯒ ꯑꯋꯥꯕ ꯑꯃ ꯑꯣꯏꯅ ꯀꯔꯝꯍꯥꯏꯅ ꯇꯧꯒꯗꯕ ꯏꯃꯨꯡ ꯃꯅꯨꯡ ꯆꯪꯉꯛꯄ ꯇꯥꯔꯗꯤ ꯌꯨꯝ ꯊꯥꯗꯣꯛꯄꯗ ꯊꯤꯅ ꯇꯥꯕ ꯁꯟ ꯂꯣꯛ ꯊꯝꯐꯝ ꯈꯣꯠꯐꯝꯒꯤꯗꯃꯛꯇ ꯃꯌꯥꯝꯁꯦ ꯌꯥꯝꯅ ꯑꯋꯥꯕ ꯄꯣꯛꯅꯔꯤ ꯍꯧꯖꯤꯛꯇꯤ ꯍꯧꯖꯤꯛ ꯍꯦꯟꯒꯠꯂꯛꯄ ꯆꯪꯉꯛꯄ ꯍꯧꯕꯇ ꯉꯥꯏꯔꯤ ꯍꯧꯔꯦꯟ ꯁꯗꯥꯒꯤ ꯃꯇꯝꯗꯗꯤ ꯑꯁꯤꯗꯒꯤ ꯍꯦꯟꯅ ꯏꯄꯥꯛꯁꯦ ꯑꯃꯨꯛꯇꯅꯤ ꯍꯦꯟꯅ ꯄꯥꯜꯂꯛꯀꯅꯤ ꯍꯥꯏꯕꯁꯦ ꯑꯩ ꯊꯥꯖꯕ ꯑꯃ ꯑꯣꯏꯔꯤ ꯁꯤ ꯍꯥꯏꯔꯒ ꯌꯥꯝ ꯀꯤꯅꯤꯡꯉꯥꯏ ꯃꯈꯜ ꯑꯃꯅꯦꯕꯀꯣ ꯑꯗꯣ ꯑꯌꯥꯝꯕꯅ ꯈꯨꯟꯒꯤ ꯑꯍꯟ ꯑꯃꯅꯀꯣ ꯑꯥꯗ ꯕꯤꯁꯅꯨꯄꯨꯔꯒꯤ ꯑꯣꯏꯅ ꯃꯁꯤ ꯃꯥꯡꯗꯁꯨ ꯏꯁꯤꯡ ꯆꯥꯎꯕ ꯌꯥꯝ ꯊꯦꯡꯅꯈꯔꯦ ꯍꯟꯗꯛꯀꯤ ꯏꯁꯤꯡ ꯆꯥꯎꯕꯁꯦ ꯃꯁꯤ ꯃꯇꯥꯡ ꯋꯥꯍꯩ ꯑꯃꯇꯪ ꯍꯥꯏꯕꯤꯌꯨ ꯍꯌꯦꯡꯅꯤ ꯍꯥꯏꯕꯤꯌꯨ ꯃꯃꯥꯡꯉꯩꯗꯁꯨ ꯁꯨꯃꯥꯏꯅ ꯆꯥꯎꯔꯛꯏꯗꯣ ꯍꯟꯗꯛ ꯆꯥꯎꯔꯤꯁꯤꯅ ꯑꯃꯨꯛ ꯍꯦꯟꯅ ꯏꯁꯤꯡꯁꯦ ꯍꯥꯏꯗꯤ ꯈꯩ ꯏꯟꯅ ꯆꯥꯎꯕ ꯍꯦꯜꯂꯤ ꯍꯥꯟꯅꯒ ꯃꯥꯟꯅꯗꯦ ꯍꯦꯟꯒꯠꯂꯛꯄꯗ ꯉꯥꯏꯔꯤ ꯍꯧꯒꯠꯂꯛꯄꯗꯅꯤ ꯅꯪ ꯀꯅꯥꯅ ꯑꯃꯨꯛ ꯍꯥꯏ ꯗꯣ ꯂꯩꯀꯥꯏ ꯑꯁꯤ ꯈꯨꯟ ꯃꯃꯤꯡ ꯑꯝꯇ ꯍꯥꯏꯌꯣ ꯑꯦꯔꯤꯌꯥ ꯃꯌꯥꯝ ꯈꯨꯟ ꯀꯔꯤ ꯈꯨꯟꯅꯣ ꯀꯣꯜꯂꯤꯁꯦ ꯑꯩꯈꯣꯏ ꯁꯣꯝꯗꯒꯤ ꯀꯣꯜꯂ ꯈꯥ ꯂꯩꯀꯥꯏ ꯁꯣꯝꯗ ꯂꯥꯟꯊꯔꯒꯅ ꯌꯨꯕꯤꯃꯨꯛ ꯗꯤꯒꯣꯜꯕꯥꯔꯤ ꯔꯥꯏꯀꯇꯥ ꯔꯥꯏꯒꯇꯥ ꯀꯨꯝꯕ꯭ꯔꯥꯒꯇꯥ ꯑꯁꯤꯅ ꯆꯤꯡꯕꯩꯅ ꯂꯣꯏꯅ ꯊꯨꯝꯅꯔꯤ ꯑꯗꯣ ꯑꯩꯈꯣꯏꯒꯤ ꯑꯣꯖꯥ ꯄ꯭ꯔꯦꯁꯤꯗꯦꯟ ꯋꯥꯐꯝ ꯑꯃꯒ ꯑꯩꯈꯣꯏ ꯐꯥꯏꯕꯅ ꯍꯥꯏꯔꯦ ꯃꯈꯥ ꯇꯥꯕꯁꯤꯗꯤ ꯑꯩꯈꯣꯏꯒꯤ ꯄꯣꯔꯝ ꯊꯝꯃꯝꯕ ꯑꯣꯖꯥꯅ ꯋꯥꯍꯩ ꯑꯃꯇ ꯍꯥꯏꯕ ꯅꯣꯛꯆꯔꯤ ꯍꯥꯟꯅ ꯁꯛ ꯇꯥꯛꯄꯤꯁꯤ ꯑꯣꯖꯥ ꯑꯩꯒꯤ ꯃꯤꯡꯅ ꯊꯕꯛ ꯏꯟꯗ꯭ꯔꯀꯨꯃꯥꯔꯁꯤꯡꯅ ꯀꯧꯏ ꯑꯩ ꯍꯧꯖꯤꯛ ꯑꯄꯨꯟꯕ ꯐꯦꯃꯤꯂꯤ ꯑꯃꯒꯤ ꯊꯕꯛ ꯑꯣꯏꯖꯔꯤ ꯍꯧꯖꯤꯛ ꯕꯤꯁꯅꯨꯄꯨꯔ ꯂꯣꯝꯗ ꯆꯠꯄ ꯍꯥꯏꯔꯒ ꯑꯩꯈꯣꯏꯒꯤ wari watai sanari kata haiba kontragi sanai bami kina wa kontragi ko kunti ara ara dan ma ta ma ami ma di sini ha sini ta hola ni adam ki ko sai ni sida ta she lu ga ya man mai ta she yamna di method trái mình đầu xe nhá si nụ chui xe mà đi dọc được thấy si nụ chui đi với đầu sư tôi rằng là tại như với đầu sư tôi với giá nó cả nó bạc phải như vậy ꯑꯩꯈꯣꯏꯅ ꯍꯧꯕꯒꯤ ꯍꯣꯝꯁꯨ ꯇꯥꯏ ꯁꯤꯗ ꯑꯣꯖꯥꯅ ꯋꯥꯍꯩ 어자부 타겠으니
ꯑꯣꯖꯥꯕꯨ ꯈꯨꯔꯨꯝꯖꯔꯤ ꯑꯗꯣ ꯃꯔꯨꯑꯣꯏꯅ ꯁꯤꯒꯤ ꯊꯕꯛꯇ ꯑꯩꯈꯣꯏ ꯁꯥꯕꯗ ꯃꯔꯨꯑꯣꯏꯅ ꯑꯩꯈꯣꯏ ꯒꯚꯔꯟꯃꯦꯟ BJP ꯁꯔꯀꯥꯔꯒꯤ ꯑꯣꯏꯕ ꯑꯩꯈꯣꯏ ꯃꯤꯂꯤꯀꯣꯁꯤ ꯒ꯭ꯔꯥꯝ ꯄꯟꯆꯥꯌꯠꯀꯤ ꯄ꯭ꯔꯁꯤꯗꯦꯟ ꯔꯦꯅꯨꯃꯥꯏ ꯑꯃꯁꯨꯡ ꯑꯩꯈꯣꯏ AP ꯔꯤꯇꯥꯃꯣꯅꯤ ꯂꯣꯏꯅꯅ ꯑꯩꯈꯣꯏꯒꯤ ꯖꯤꯂꯥ ꯄꯣꯂꯤꯁꯀꯤ ꯆꯤꯌꯥꯔꯃꯦꯟ ꯔꯣꯃꯥ ꯕꯂꯥ ꯗꯦꯕꯤ ꯂꯣꯏꯅꯅ ꯑꯩꯈꯣꯏꯒꯤ ꯗꯣꯜꯄꯨꯈ꯭ꯔꯤ ꯕ꯭ꯂꯣꯛꯀꯤ ꯆꯤꯌꯥꯔꯃꯦꯟ ꯑꯩꯈꯣꯏꯒꯤ ꯏꯇꯩꯃ ꯁꯣꯔꯃꯤꯂꯥ ꯑꯁꯤꯅꯆꯤꯡꯕ ꯑꯩꯈꯣꯏꯒꯤ ꯒꯚꯔꯟꯃꯦꯟ ꯄꯥꯏꯕ ꯃꯌꯥꯝ ꯄꯨꯝꯅꯃꯛ ꯑꯩꯈꯣꯏꯅ ꯊꯥꯒꯠꯆꯔꯤ ꯑꯄꯨꯟꯕ ꯄꯨꯔꯝꯂꯦꯝ ꯃꯔꯨꯞ ꯔꯦꯖꯤꯁꯇꯥꯔ ꯅꯝꯕꯔ 265 ꯉꯁꯤ ꯆꯍꯤ 63 ꯁꯨꯕ ꯑꯔꯤꯕ ꯌꯥꯝꯅ ꯑꯔꯤꯕ ꯂꯝꯗꯝꯁꯤꯒꯤ ꯑꯣꯔꯒꯅꯥꯏꯖꯦꯁꯟꯅꯤ ꯍꯥꯏꯕ ꯑꯣꯔꯒꯅꯥꯏꯖꯦꯁꯟ ꯑꯁꯤꯅ ꯄꯥꯏꯈꯠꯂꯤꯕ ꯊꯕꯛ ꯊꯧꯔꯝ ꯄꯨꯝꯅꯃꯛꯁꯦ ꯉꯁꯤ ꯑꯩꯒꯤ ꯈꯨꯡꯒꯪ ꯆꯥꯎꯈꯠꯄꯅ ꯑꯩꯈꯣꯏ ꯆꯥꯎꯈꯠꯄꯅꯤ ꯑꯗꯨꯅ ꯃꯁꯤ ꯑꯄꯨꯟꯕꯒꯤ ꯈꯣꯜꯂꯥꯎꯅꯤ ꯃꯔꯝ ꯑꯗꯨꯅ ꯑꯄꯨꯟꯕ